ꯑꯩꯈꯣꯏꯅ ꯉꯁꯤ ꯂꯤꯁꯥꯡꯁꯤꯟꯅ ꯏꯔꯩꯄꯥꯛꯀꯤꯗꯃꯛꯇ ꯊꯧꯗꯥꯡ ꯀꯌꯥ ꯑꯃ ꯂꯧꯕꯤꯗꯨꯅ ꯂꯥꯛꯂꯤꯕ ꯑꯩꯈꯣꯏꯒꯤ ꯃꯄꯤ ꯃꯄꯥ ꯑꯣꯏꯕꯤꯔꯤꯕ ꯑꯩꯈꯣꯏꯒꯤ ꯏꯌꯥꯝꯕꯁꯤꯡ ꯑꯣꯏꯕꯤꯔꯤꯕ CSOꯁꯤꯡꯗ ꯄꯨꯟꯁꯤꯟꯕꯤꯔꯒ ꯑꯄꯨꯟꯕ ꯈꯣꯜꯂꯥꯎ ꯑꯃꯈꯛ ꯂꯥꯎꯕꯤꯌꯨ, ꯑꯄꯨꯟꯕ ꯈꯣꯜꯂꯥꯎꯗꯨꯒꯤ ꯃꯇꯨꯡꯗ ꯌꯨꯠ ꯑꯣꯐ ꯃꯅꯤꯄꯨꯔꯅ ꯇꯨꯡ ꯏꯟꯖꯔꯛꯀꯦꯅ ꯃꯌꯥꯝ ꯑꯩꯈꯣꯏꯅ ꯍꯥꯏꯖꯈ꯭ꯔꯦ. ꯇꯥꯡ 3ꯗ ꯑꯩꯈꯣꯏꯅ ꯌꯥꯝꯂꯕ ꯑꯩꯈꯣꯏꯒꯤ ꯏꯔꯩꯆꯥꯛ ꯈꯨꯗꯤꯡꯗꯒꯤ ꯃꯆꯤ ꯈꯨꯗꯤꯡꯗꯒꯤ ꯂꯦꯡꯕꯤꯔꯛꯂꯤꯕ ꯑꯩꯈꯣꯏ ꯏꯆꯤꯜ ꯏꯅꯥꯎ 10,000ꯃꯨꯛꯀꯤ ꯋꯥꯔꯦꯞ ꯑꯩꯈꯣꯏꯅ ꯊꯝꯖꯈ꯭ꯔꯦ. ꯊꯝꯖꯈ꯭ꯔꯤꯕ ꯋꯥꯔꯦꯞ ꯑꯗꯨꯒꯤ ꯗꯦꯗꯂꯥꯏꯟ ꯉꯁꯤ ꯑꯣꯏꯖꯔꯦ. ꯉꯁꯤꯐꯥꯎꯗ ꯑꯩꯈꯣꯏꯗ ꯄꯣꯖꯤꯇꯤꯕ ꯔꯦꯁꯄꯣꯟꯁ ꯂꯥꯛꯇꯕ ꯃꯔꯝ ꯑꯣꯏꯕꯅ ꯉꯁꯤꯗꯒꯤ ꯄ꯭ꯔꯖꯥ ꯃꯤꯌꯥꯝ ꯑꯃꯗꯤ ꯃꯤꯆꯝ ꯃꯤꯌꯥꯝ ꯄꯨꯂꯞ ꯄꯨꯟꯅ ꯄꯕ꯭ꯂꯤꯛ ꯃꯤꯇꯤꯡ ꯑꯃ ꯁꯣꯏꯗꯅꯃꯛꯀꯤ ꯌꯥꯝꯂꯕ ꯃꯤꯌꯥꯝꯒ ꯂꯣꯏꯅꯅ ꯄꯕ꯭ꯂꯤꯛ ꯃꯤꯇꯤꯡ ꯑꯃ ꯐꯪꯉ ꯃꯇꯨꯡꯗ ꯀꯔꯤ ꯇꯧꯕ ꯌꯥꯕꯒꯦ ꯍꯥꯏꯕꯗꯨ ꯃꯤꯌꯥꯝꯒꯤ ꯃꯊꯛꯇ ꯀꯔꯤ ꯇꯧꯕ ꯌꯥꯕꯒꯦ ꯃꯤꯌꯥꯝ ꯄꯨꯟꯖꯜꯂꯒ ꯀꯔꯤ ꯇꯧꯕ ꯌꯥꯕꯒꯦ ꯍꯥꯏꯕꯗꯨ ꯃꯌꯥꯝ ꯂꯦꯞꯃꯤꯟꯅꯔꯅꯤ. ꯑꯃꯗꯤ ꯑꯊꯨꯕ ꯃꯇꯝꯗ ꯑꯩꯈꯣꯏ ꯃꯤꯇꯤꯡ ꯑꯁꯤ ꯁꯤꯟꯅꯕ ꯁꯤꯟꯖꯔꯤ ꯍꯥꯏꯖꯔꯤ. ꯑꯃꯗꯤ ꯑꯩꯈꯣꯏꯒꯤ ꯉꯁꯤꯃꯛꯇꯁꯨ ꯑꯩꯈꯣꯏꯒꯤ ꯏꯃꯥ ꯏꯕꯦꯜ ꯀꯌꯥ ꯑꯃ ꯁꯣꯛꯄꯒꯤ ꯄꯥꯎ ꯇꯥꯖꯔꯦ. ꯊꯃꯣꯏ ꯁꯦꯡꯅ ꯌꯨꯠ ꯑꯣꯐ ꯃꯅꯤꯄꯨꯔꯅ ꯅꯨꯡꯉꯥꯏꯖꯗꯦ. ꯑꯃꯗꯤ ꯁꯣꯛꯂꯤꯕꯗꯨꯒꯤ ꯃꯔꯝꯁꯨ ꯃꯌꯥꯝꯅ ꯈꯪꯕꯤꯌꯨ. ꯃꯌꯥꯝ ꯑꯩꯈꯣꯏꯅ ꯍꯥꯏꯖꯔꯤꯕꯗꯤ ꯄꯨꯟꯅ ꯇꯧꯔꯒꯗꯤ ꯄꯨꯟꯅ ꯆꯠꯁꯤ ꯍꯥꯏꯕꯅꯤ. ꯄꯨꯟꯅ ꯆꯠꯃꯤꯟꯅꯕꯗꯨꯅꯤ ꯑꯩꯈꯣꯏꯅ ꯄꯥꯝꯖꯔꯤꯁꯦ. ꯑꯄꯨꯟꯕ ꯈꯣꯜꯂꯥꯎ ꯑꯃꯒ ꯂꯣꯏꯅꯅ ꯑꯄꯨꯟꯕꯒꯤ ꯁꯛꯇꯝ ꯑꯗꯨ ꯉꯥꯛꯅꯕꯒꯤꯗꯃꯛꯇ ꯉꯁꯤ ꯌꯨꯠ ꯑꯣꯐ ꯃꯅꯤꯄꯨꯔ ꯂꯩꯖꯕꯅꯤ. ꯌꯨꯠ ꯑꯣꯐ ꯃꯅꯤꯄꯨꯔ ꯍꯥꯏꯁꯤ ꯑꯃꯨꯛꯇꯪꯗꯁꯨ ꯑꯩ ꯁꯦꯡꯗꯣꯛꯆꯔꯤ. ꯌꯨꯠ ꯑꯣꯐ ꯃꯅꯤꯄꯨꯔ ꯍꯥꯏꯕꯁꯤ CSO ꯅꯠꯇꯦ, ꯑꯩꯈꯣꯏꯗꯤ ꯄ꯭ꯂꯦꯠꯐꯣꯝꯅꯤ, ꯌꯨꯠꯁꯤꯡꯒꯤ ꯑꯣꯏꯕ. ꯇꯁꯦꯡꯅ ꯍꯥꯏꯔꯒꯗꯤ ꯑꯩꯈꯣꯏ ꯇꯨꯡ ꯇꯥꯔꯛꯄꯗꯁꯨ CSO ꯑꯣꯏꯕꯒꯤ ꯋꯥꯈꯜꯁꯨ ꯂꯩꯖꯗꯦ. ꯑꯗꯨꯒ ꯑꯦꯅꯤ ꯄꯣꯂꯤꯇꯤꯀꯦꯜ ꯄꯥꯔꯇꯤ ꯑꯃꯇꯪꯁꯨ ꯑꯩꯈꯣꯏ ꯁꯝꯅꯕꯒꯤ ꯋꯥꯈꯜꯁꯨ ꯂꯩꯖꯗꯦ. ꯇꯁꯦꯡꯅ ꯍꯥꯏꯔꯒꯗꯤ ꯌꯥꯝ ꯅꯨꯡꯉꯥꯏꯖꯗꯕ ꯑꯃꯁꯨ ꯊꯦꯡꯅꯖꯩ ꯉꯔꯥꯡ ꯅ꯭ꯌꯨꯁꯄꯦꯄꯔꯗ. ꯑꯗꯨꯗꯤ ꯀꯣꯀꯣꯃꯤꯒ ꯌꯨꯠ ꯑꯣꯐ ꯃꯅꯤꯄꯨꯔꯒ ꯄꯨꯜꯂꯒ ꯊꯕꯛ ꯇꯧꯃꯤꯟꯅꯒꯅꯤ ꯍꯥꯏꯕ ꯑꯃ. ꯑꯗꯨꯅ ꯑꯩꯈꯣꯏꯅ ꯍꯥꯏꯖꯅꯤꯡꯕꯗꯤ ꯌꯨꯠ ꯑꯣꯐ ꯃꯅꯤꯄꯨꯔ ꯁꯥꯏꯠꯇꯒꯤ ꯑꯩꯈꯣꯏ ꯀꯔꯤꯒꯨꯝꯕ CSO ꯑꯃꯇꯪꯒ ꯄꯨꯜꯂꯒ ꯀꯩꯗꯧꯅꯁꯨ ꯑꯩꯈꯣꯏ ꯊꯕꯛ ꯇꯧꯖꯔꯣꯏ. ꯑꯩꯈꯣꯏꯅ ꯍꯥꯏꯕꯗꯤ ꯑꯍꯟ ꯑꯣꯏꯔꯤꯕꯁꯤꯡꯁꯦ ꯑꯩꯈꯣꯏꯕꯨ ꯂꯝꯖꯤꯡꯕꯤꯌꯨ ꯍꯥꯏꯖꯕꯅꯤ. ꯍꯥꯏꯕꯗꯤ ꯄꯨꯟꯅ ꯃꯣꯏ ꯄꯨꯟꯁꯤꯟꯕꯤꯔꯒ ꯑꯩꯈꯣꯏ ꯃꯤꯡ ꯑꯣꯟꯁꯤꯟꯕꯤꯌꯨ ꯍꯥꯏꯕ ꯅꯠꯇꯦ. ꯄꯨꯟꯅ ꯍꯧꯖꯤꯛ ꯂꯩꯔꯤꯕꯁꯤꯗ ꯂꯩꯕꯥꯛꯀꯤ ꯑꯣꯏꯕꯗ ꯀꯔꯤꯅ ꯐꯒꯗꯕꯅꯣ ꯍꯥꯏꯕꯗꯣ ꯄꯨꯟꯅ ꯄꯨꯟꯁꯤꯟꯕꯤꯔꯒ ꯈꯟꯅꯃꯤꯟꯅꯔꯒ ꯊꯕꯛ ꯇꯧꯕ ꯃꯇꯝꯗ ꯑꯩꯈꯣꯏ ꯌꯨꯠꯁꯤꯡꯁꯦ, ꯇꯉꯥꯎꯅꯔꯕ ꯌꯨꯠꯁꯤꯡꯁꯦ ꯑꯩꯈꯣꯏ ꯇꯨꯡ ꯏꯟꯖꯔꯛꯀꯦ ꯍꯥꯏꯖꯕꯅꯤ. ꯇꯁꯦꯡꯅꯃꯛꯀꯤ ꯑꯩꯈꯣꯏ ꯁꯤꯃꯁꯨ ꯋꯥꯐꯝꯁꯤꯃꯁꯨ ꯃꯌꯥꯝꯒꯤ ꯃꯤꯗꯤꯌꯥꯒꯤ ꯊ꯭ꯔꯨꯗꯒꯤ ꯑꯩ ꯊꯝꯖꯅꯤꯡꯉꯤ.